BJPꯒꯤ ꯀꯦꯟꯗꯤꯗꯦꯠꯁꯤꯡꯗ ꯁꯄꯣꯔꯠ ꯇꯧꯅꯕ ꯋꯥꯔꯦꯞ ꯂꯧꯔꯦ KNO, UKLF꯫ ꯀꯨꯀꯤ ꯅꯦꯁꯅꯦꯜ ꯑꯣꯔꯒꯅꯥꯏꯖꯦꯁꯟ, KNO ꯑꯃꯁꯨꯡ ꯏꯟꯗꯤꯌꯥ ꯒꯚꯔꯟꯃꯦꯟꯠ ꯑꯅꯤꯒꯤ ꯃꯔꯛꯇ ꯍꯧꯖꯤꯛ ꯆꯠꯊꯔꯤꯕ ꯄꯣꯂꯤꯇꯤꯀꯦꯜ ꯗꯥꯏꯂꯣꯒꯀꯤ ꯃꯇꯨꯡ ꯏꯟꯅ, ꯁꯦꯟꯇ꯭ꯔꯦꯜ ꯒꯚꯔꯟꯃꯦꯟꯠ ꯑꯃꯗꯤ BJPꯒꯤ ꯂꯨꯆꯤꯡꯕꯁꯤꯡꯅ ꯀꯨꯀꯤꯒꯤ ꯄꯣꯂꯤꯇꯤꯀꯦꯜ ꯑꯦꯁꯄꯤꯔꯦꯁꯟꯒꯤ ꯁꯦꯇꯜꯃꯦꯟꯠ ꯄꯨꯔꯛꯀꯅꯤ ꯍꯥꯏꯅ ꯋꯥꯁꯛꯂꯤꯕ ꯂꯣꯏꯅꯅ, ꯊꯥ ꯑꯁꯤꯒꯤ 23ꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯨꯔꯥꯆꯥꯟꯗꯄꯨꯔ ꯄꯕ꯭ꯂꯤꯛ ꯒ꯭ꯔꯥꯎꯟꯗ ꯋꯥ ꯉꯥꯡꯕꯗꯁꯨ ꯂꯥꯎꯊꯣꯛꯂꯝꯕ ꯑꯗꯨꯅ, ꯂꯥꯛꯀꯗꯧꯔꯤꯕ 12ꯁꯨꯕ ꯃꯅꯤꯄꯨꯔ ꯑꯦꯁꯦꯝꯕ꯭ꯂꯤ ꯏꯂꯦꯛꯁꯟ ꯑꯁꯤꯗ KNOꯅ BJPꯒꯤ ꯀꯦꯟꯗꯤꯗꯦꯠꯁꯤꯡꯗ ꯁꯄꯣꯔꯠ ꯇꯧꯅꯕ ꯋꯥꯔꯦꯞ ꯂꯧꯔꯦ ꯍꯥꯏꯅ KNOꯒꯤ ꯄ꯭ꯔꯁꯤꯗꯦꯟꯠ PS ꯍꯥꯎꯀꯤꯞꯀꯤ ꯆꯦꯔꯣꯜ ꯑꯃꯅ ꯍꯥꯏꯔꯤ꯫ ꯆꯦꯔꯣꯜ ꯑꯁꯤꯒꯤ ꯃꯇꯨꯡ ꯏꯟꯅ KNOꯒꯤ ꯑꯣꯄꯔꯦꯁꯅꯦꯜ ꯑꯦꯔꯤꯌꯥꯗ ꯂꯩꯔꯤꯕ ꯆꯤꯐꯁꯤꯡ, CSO ꯂꯨꯆꯤꯡꯕꯁꯤꯡ ꯑꯃꯁꯨꯡ ꯚꯣꯇꯔ ꯈꯨꯗꯤꯡꯃꯛꯅ BJPꯒꯤ ꯀꯦꯟꯗꯤꯗꯦꯠꯁꯤꯡꯗ ꯁꯄꯣꯔꯠ ꯇꯧꯕꯤꯌꯨ꯫ ꯀꯅꯥꯒꯨꯝꯕ ꯂꯨꯞ ꯅꯠꯇ꯭ꯔꯒ ꯂꯅꯥꯏ ꯃꯤꯑꯣꯏꯁꯤꯡꯅ KNOꯅ ꯇꯧꯔꯤꯕ ꯑꯄꯤꯜ ꯑꯁꯤꯒꯤ ꯃꯥꯌꯣꯛꯇ ꯊꯕꯛ ꯇꯧꯔꯕꯗꯤ, ꯃꯗꯨ ꯀꯨꯀꯤꯁꯤꯡꯒꯤ ꯑꯄꯥꯝꯕꯒꯤ ꯃꯥꯌꯣꯛꯇ ꯆꯠꯊꯕꯅꯤ ꯍꯥꯏꯅ ꯂꯧꯒꯅꯤ ꯍꯥꯏꯔꯤ꯫ ꯑꯃꯔꯣꯝꯗ, ꯌꯨꯅꯥꯏꯇꯦꯗ ꯀꯨꯀꯤ ꯂꯤꯕꯔꯦꯁꯟ ꯐ꯭ꯔꯟꯠ, UKLFꯀꯤ ꯖꯣꯏꯟꯠ ꯁꯦꯀ꯭ꯔꯦꯇꯔꯤ T ꯖꯦꯝꯁꯅ ꯊꯥꯗꯣꯔꯛꯄ ꯆꯦꯔꯣꯜ ꯑꯃꯗ ꯀꯨꯀꯤꯁꯤꯡꯒꯤ ꯄꯣꯂꯤꯇꯤꯀꯦꯜ ꯑꯦꯁꯄꯤꯔꯦꯁꯟꯁꯤꯡꯕꯨ ꯑꯊꯨꯕ ꯃꯇꯝꯗ ꯁꯦꯟꯇ꯭ꯔꯦꯜ ꯒꯚꯔꯟꯃꯦꯟꯠ ꯑꯃꯁꯨꯡ BJPꯒꯤ ꯂꯨꯆꯤꯡꯕꯁꯤꯡꯅ ꯊꯥꯖꯕ ꯄꯤꯔꯛꯄꯒ ꯂꯣꯏꯅꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅꯁꯨ ꯊꯥ ꯑꯁꯤꯒꯤ 23ꯗ ꯆꯨꯔꯥꯆꯥꯟꯗꯄꯨꯔ ꯄꯕ꯭ꯂꯤꯛ ꯒ꯭ꯔꯥꯎꯟ ꯑꯃꯁꯨꯡ ꯀꯥꯡꯄꯣꯛꯄꯤ ꯊꯣꯃꯥꯁ ꯒ꯭ꯔꯥꯎꯟꯗ ꯃꯤꯌꯥꯝꯗ ꯋꯥ ꯉꯥꯡꯕꯗꯁꯨ ꯐꯣꯡꯗꯣꯛꯈꯤ꯫ ꯑꯗꯨꯒꯤ ꯃꯇꯨꯡ ꯏꯟꯅ, ꯐ꯭ꯔꯟꯠ ꯑꯁꯤꯅ ꯂꯥꯛꯀꯗꯧꯔꯤꯕ 12ꯁꯨꯕ ꯃꯅꯤꯄꯨꯔ ꯑꯦꯁꯦꯝꯕ꯭ꯂꯤ ꯏꯂꯦꯛꯁꯟꯗ ꯇꯦꯡꯅꯧꯄꯜ ꯑꯃꯁꯨꯡ ꯆꯥꯟꯗꯦꯜ ꯑꯦꯁꯦꯝꯕ꯭ꯂꯤ ꯀꯟꯁꯇꯤꯇꯨꯋꯦꯟꯁꯤꯗ BJPꯒꯤ ꯃꯤꯔꯦꯞꯇ ꯃꯄꯨꯡ ꯐꯥꯅ ꯁꯧꯒꯠꯂꯒꯅꯤ ꯍꯥꯏꯔꯤ꯫ ꯃꯔꯝ ꯑꯗꯨꯅ ꯇꯦꯡꯅꯧꯄꯜ ꯑꯃꯁꯨꯡ ꯆꯥꯟꯗꯦꯜ ꯑꯦꯁꯦꯝꯕ꯭ꯂꯤ ꯀꯟꯁꯇꯤꯇꯨꯋꯦꯟꯁꯤꯗ ꯂꯩꯔꯤꯕ UKLFꯀꯤ ꯑꯣꯄꯔꯦꯁꯅꯦꯜ ꯑꯦꯔꯤꯌꯥꯗ ꯂꯩꯔꯤꯕ ꯈꯨꯜꯒꯤ ꯆꯤꯐꯁꯤꯡ, CSO ꯂꯨꯆꯤꯡꯕꯁꯤꯡ ꯑꯃꯁꯨꯡ ꯚꯣꯇꯔꯁꯤꯡꯅꯁꯨ ꯁꯄꯣꯔꯠ ꯇꯧꯕꯤꯌꯨ꯫ ꯀꯅꯥꯒꯨꯝꯕ ꯂꯨꯞ ꯅꯠꯇ꯭ꯔꯒ ꯂꯅꯥꯏ ꯃꯤꯑꯣꯏꯁꯤꯡꯅ ꯃꯁꯤꯒꯤ ꯃꯥꯌꯣꯛꯇ ꯊꯕꯛ ꯇꯧꯔꯛꯂꯕꯗꯤ ꯀꯨꯀꯤꯁꯤꯡꯒꯤ ꯑꯄꯥꯝꯕꯒꯤ ꯃꯥꯌꯣꯛꯇ ꯂꯩꯕꯅꯤ ꯍꯥꯏꯅ ꯂꯧꯒꯅꯤ ꯍꯥꯏꯔꯤ꯫ MLA ꯔꯥꯖꯦꯟꯒꯤ ꯃꯁꯦꯟ ꯅꯨꯄꯥꯅ ꯅꯣꯡꯃꯩ ꯅꯝꯗꯨꯅ ꯑꯀꯤ ꯑꯈꯪ ꯄꯤꯔꯝꯂꯦ꯫ ꯂꯝꯁꯥꯡ ACꯒꯤ MLA ꯑꯣꯏꯔꯤꯕ S ꯔꯥꯖꯦꯟꯒꯤ ꯃꯁꯦꯟ ꯅꯨꯄꯥ ꯊꯔꯣꯏꯖꯥꯝ ꯃꯌꯥꯏ ꯂꯩꯀꯥꯏꯗ ꯂꯩꯕ ꯐꯝꯗꯣꯝ ꯑꯉꯥꯡꯆꯥꯅ ꯊꯔꯣꯏꯖꯥꯝ ꯃꯃꯥꯡ ꯂꯩꯀꯥꯏꯗ ꯂꯩꯕ ꯊꯔꯣꯏꯖꯥꯝ ꯖꯤꯕꯟꯗ ꯅꯣꯡꯃꯩꯅ ꯅꯝꯗꯨꯅ ꯑꯀꯤ ꯑꯈꯪ ꯄꯤꯔꯝꯂꯦ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯔꯥꯡ ꯊꯔꯣꯏꯖꯥꯝ ꯃꯃꯥꯡ ꯂꯩꯀꯥꯏꯒꯤ ꯃꯩꯔꯥ ꯄꯥꯏꯕꯤꯁꯤꯡꯅ ꯃꯩꯔꯥ ꯁꯪꯗ ꯋꯥꯀꯠ ꯃꯤꯐꯝ ꯆꯠꯊꯈ꯭ꯔꯦ꯫ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤ ꯁꯦꯀ꯭ꯔꯦꯇꯔꯤ ꯃꯅꯤ ꯂꯩꯃꯅ ꯐꯣꯡꯗꯣꯛꯈꯤꯕꯗ, ꯉꯍꯥꯟ ꯅꯨꯃꯤꯗꯥꯡ ꯄꯨꯡ 10ꯒ ꯃꯤꯅꯤꯠ 30 ꯔꯣꯝ ꯇꯥꯕ ꯃꯇꯝꯗ ꯖꯤꯕꯟꯅ ꯃꯍꯥꯛꯀꯤ ꯌꯨꯝꯒꯤ ꯊꯣꯡꯒꯥꯜꯗ ꯃꯍꯥꯛꯀꯤ ꯅꯨꯄꯤꯒ ꯂꯩꯔꯤꯉꯩꯗ ꯃꯌꯥꯏ ꯂꯩꯀꯥꯏꯗꯒꯤ ꯐꯝꯗꯣꯝ ꯑꯉꯥꯡꯆꯥꯅ ꯂꯥꯛꯂꯒ ꯃꯐꯝ ꯑꯁꯤꯗ ꯁꯨꯃꯇꯤꯒꯤ ꯃꯤꯑꯣꯏ ꯑꯃꯠꯇ ꯂꯩꯕ ꯌꯥꯔꯣꯏ, ꯂꯣꯏꯅ ꯍꯥꯠꯀꯅꯤ ꯍꯥꯏꯅ ꯀꯤꯍꯜꯂꯒ ꯅꯣꯡꯃꯩꯅ ꯅꯝꯂꯝꯕ ꯑꯃꯗꯤ ꯅꯣꯡꯃꯩ ꯔꯥꯎꯟ ꯀꯌꯥ ꯕ꯭ꯂꯦꯡ ꯐꯥꯌꯔ ꯇꯧꯔꯝꯈꯤ꯫ ꯃꯁꯤꯒꯤ ꯃꯇꯨꯡꯗ ꯊꯔꯣꯏꯖꯝ ꯃꯌꯥꯏ ꯂꯩꯀꯥꯏꯗ ꯂꯩꯕ ꯊꯔꯣꯏꯖꯝ ꯊꯣꯏ ꯃꯄꯨꯔꯣꯏꯕ ꯖꯌꯆꯟꯗ꯭ꯔꯒꯤ ꯃꯌꯨꯝꯒꯤ ꯊꯣꯡꯒꯥꯜꯗꯁꯨ ꯑꯃꯥꯡ ꯑꯇꯥ ꯀꯌꯥ ꯊꯣꯛꯍꯜꯂꯝꯈꯤꯕ ꯑꯁꯤ ꯌꯥꯅꯤꯡꯗꯦ꯫ ꯃꯤꯈꯜ ꯑꯁꯤ ꯏꯪꯅ ꯆꯤꯛꯅ ꯄꯥꯡꯊꯣꯛꯅꯕ ꯍꯣꯠꯅꯔꯤꯉꯩꯗ ꯑꯁꯤꯒꯨꯝꯕ ꯊꯧꯑꯣꯡ ꯆꯠꯊꯔꯛꯄ ꯑꯁꯤ ꯌꯥꯝꯅ ꯂꯥꯏꯕꯛ ꯊꯤꯕꯅꯤ꯫ ꯃꯔꯝ ꯑꯗꯨꯅ ꯊꯧꯗꯣꯛ ꯑꯁꯤꯒꯤ ꯃꯇꯥꯡꯗ ꯃꯔꯤ ꯂꯩꯅꯕꯁꯤꯡꯅ ꯄꯥꯝꯗꯕ ꯊꯧꯗꯣꯛꯁꯤꯡ ꯃꯈꯥ ꯇꯥꯅ ꯊꯣꯛꯇꯅꯕ ꯑꯀꯟꯕ ꯃꯤꯠꯌꯦꯡ ꯆꯪꯕꯤꯌꯨ ꯍꯥꯏꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯁꯥꯟꯇꯤ ꯑꯣꯏꯅ ꯄꯥꯡꯊꯣꯛꯅꯕ ꯏꯟꯇꯔꯅꯦꯁꯅꯦꯜ ꯕꯣꯔꯗꯔꯁꯤꯡ ꯁꯤꯜ ꯇꯧꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯑꯍꯥꯟꯕ ꯐꯦꯖꯀꯤ ꯑꯣꯏꯅ ꯊꯥ ꯑꯁꯤꯒꯤ 28ꯗ, ꯑꯗꯨꯒ ꯑꯅꯤꯁꯨꯕ ꯐꯦꯖꯀꯤ ꯑꯣꯏꯅ ꯃꯥꯔꯆ 5 ꯑꯃꯁꯨꯡ ꯃꯥꯔꯆ 10ꯗ ꯚꯣꯠ ꯃꯁꯤꯡ ꯊꯤꯕ ꯍꯧꯒꯗꯧꯔꯤꯕ ꯑꯁꯤꯒ ꯃꯔꯤ ꯂꯩꯅꯅ ꯉꯔꯥꯡ ꯇꯥꯡ 25ꯗꯒꯤ ꯃꯥꯔꯆ 10 ꯐꯥꯎꯕ ꯏꯟꯇꯔ ꯗꯤꯁꯇ꯭ꯔꯤꯛ, ꯏꯟꯇꯔ ꯁ꯭ꯇꯦꯠ ꯑꯃꯁꯨꯡ ꯏꯟꯇꯔꯅꯦꯁꯅꯦꯜ ꯕꯣꯔꯗꯔ ꯃꯈꯥ ꯇꯥꯅ ꯁꯤꯜ ꯇꯧꯔꯒꯅꯤ ꯍꯥꯏꯅ ꯃꯅꯤꯄꯨꯔ ꯒꯚꯔꯅꯔꯒꯤ ꯃꯤꯡꯗ ꯃꯅꯤꯄꯨꯔ ꯁꯔꯀꯥꯔꯒꯤ ꯁ꯭ꯄꯦꯁꯤꯌꯦꯜ ꯁꯦꯀ꯭ꯔꯦꯇꯔꯤ ꯍꯣꯝ ꯋꯥꯏ ꯒ꯭ꯌꯥꯟ ꯄ꯭ꯔꯀꯥꯁꯅ ꯉꯔꯥꯡ ꯑꯣꯔꯗꯔ ꯑꯃ ꯊꯣꯛꯈ꯭ꯔꯦ꯫ ꯃꯤꯈꯜꯒꯤ ꯏꯔꯥꯡꯗ ꯑꯃꯥꯡ ꯑꯇꯥ ꯀꯌꯥ ꯊꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯇꯦꯡꯅꯧꯄꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯥꯔꯧ ꯈꯨꯂꯦꯟꯗ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯗ ꯏꯟꯗꯤꯄꯦꯟꯗꯦꯟꯠ ꯃꯤꯔꯦꯞ ꯑꯣꯏꯔꯤꯕ ꯇꯝꯇꯥꯉꯥ ꯀꯣꯍꯥꯏ ꯃꯣꯁꯤꯜꯐꯥꯒꯤ ꯋꯥꯔꯀꯔꯁꯤꯡꯒ NPFꯀꯤ ꯃꯤꯔꯦꯞ ꯑꯣꯏꯔꯤꯕ ꯗꯤ ꯀꯣꯔꯨꯡꯊꯥꯡꯒꯤ ꯋꯥꯔꯀꯔꯅꯤ ꯍꯥꯏꯕꯁꯤꯡꯒ ꯉꯔꯥꯡ ꯑꯀꯟꯕ ꯃꯑꯣꯡꯗ ꯈꯨꯠ ꯊꯣꯛꯅꯕꯗ ꯃꯤꯑꯣꯏ ꯀꯌꯥ ꯑꯁꯣꯛ ꯑꯄꯟ ꯅꯪꯈ꯭ꯔꯦ꯫ ꯅꯥꯀꯜ ꯑꯅꯤꯃꯛꯀꯤ ꯒꯥꯔꯤ ꯃꯌꯥꯝ ꯑꯃ ꯑꯀꯥꯏ ꯑꯇꯣꯏ ꯊꯣꯛꯈ꯭ꯔꯦ꯫ ꯀꯩꯔꯥꯎ ꯑꯦꯁꯦꯝꯕ꯭ꯂꯤ ꯀꯟꯁꯇꯤꯇꯨꯋꯦꯟꯁꯤꯗꯁꯨ ꯃꯤꯈꯜꯒ ꯃꯔꯤ ꯂꯩꯅꯅ ꯈꯠꯅ ꯆꯩꯅꯕꯗ ꯃꯤ ꯇꯔꯨꯛ ꯑꯁꯣꯛ ꯑꯄꯟ ꯅꯪꯂꯦ ꯍꯥꯏꯔꯦ꯫ ꯊꯧꯗꯣꯛ ꯑꯁꯤ ꯑꯌꯨꯛ ꯄꯨꯡ 11 ꯃꯤꯅꯤꯠ 40 ꯔꯣꯝ ꯇꯥꯕ ꯃꯇꯝꯗ ꯈꯥꯔꯧ ꯈꯨꯂꯦꯟꯗ ꯏꯟꯗꯤꯄꯦꯟꯗꯦꯟꯠ ꯃꯤꯔꯦꯞ ꯑꯣꯏꯔꯤꯕ TK ꯃꯣꯁꯤꯜꯐꯥ ꯌꯥꯎꯅ ꯏꯂꯦꯛꯁꯟꯒꯤ ꯃꯤꯇꯤꯡ ꯑꯃ ꯄꯥꯡꯊꯣꯛꯂꯤꯉꯩꯗ ꯊꯣꯛꯈꯤꯕꯅꯤ ꯍꯥꯏꯔꯦ꯫ ꯊꯧꯗꯣꯛ ꯑꯗꯨꯒꯤ ꯃꯇꯥꯡꯗ ꯏꯟꯗꯤꯄꯦꯟꯗꯦꯟꯠ ꯃꯤꯔꯦꯞ ꯑꯣꯏꯔꯤꯕ TK ꯃꯣꯁꯤꯜꯐꯥꯅ ꯐꯣꯡꯗꯣꯔꯛꯄꯗ, ꯉꯔꯥꯡ ꯑꯌꯨꯛ ꯄꯨꯡ 7ꯀ ꯃꯤꯅꯤꯠ 30 ꯔꯣꯝ ꯇꯥꯕꯗ ꯇꯨꯏꯁꯤꯃꯤꯗ ꯂꯩꯕ ꯃꯍꯥꯛꯀꯤ ꯌꯨꯝꯒꯤ ꯃꯍꯥꯛꯀꯤ ꯁꯄꯣꯔꯇꯔꯁꯤꯡꯒ ꯂꯣꯏꯅꯅ ꯈꯥꯔꯧ ꯈꯨꯂꯦꯟꯗ ꯏꯂꯦꯛꯁꯟꯒꯤ ꯃꯤꯇꯤꯡ ꯑꯃ ꯄꯥꯡꯊꯣꯛꯅꯕ ꯆꯠꯄꯅꯤ꯫ ꯃꯌꯨꯝꯗꯒꯤ ꯒꯥꯔꯤ ꯍꯦꯛ ꯊꯧꯗꯣꯛꯄꯒ ꯇꯨꯏꯁꯤꯃꯤꯗ ꯅꯨꯄꯤ ꯈꯔꯅ ꯏꯂꯦꯛꯁꯟ ꯀꯦꯝꯄꯦꯟ ꯆꯠꯄ ꯌꯥꯔꯣꯏ ꯍꯥꯏꯗꯨꯅ ꯑꯊꯤꯡꯕ ꯄꯤꯔꯛꯈꯤ꯫ ꯃꯐꯝꯗꯨꯗꯒꯤ ꯅꯝꯗꯨꯅ ꯂꯥꯛꯂꯕ ꯃꯇꯨꯡꯗ ꯀꯝꯕꯥꯡ ꯈꯨꯂꯦꯟ ꯌꯧꯔꯝꯗꯥꯏꯗ ꯑꯃꯁꯨꯡ ꯀꯝꯕꯥꯡ ꯈꯨꯂꯦꯟꯗꯁꯨ NPFꯀꯤ ꯁꯄꯣꯔꯇꯔꯅꯤ ꯍꯥꯏꯕ ꯃꯤꯑꯣꯏ ꯈꯔꯅ ꯈꯥꯔꯧ ꯈꯨꯂꯦꯟꯗ ꯚꯣꯠ ꯈꯣꯝꯕ ꯆꯠꯄ ꯌꯥꯔꯣꯏ ꯍꯥꯏꯅ ꯑꯃꯨꯛ ꯍꯟꯅ ꯊꯤꯡꯂꯛꯈꯤ꯫ ꯃꯗꯨꯗ ꯀꯦꯟꯗꯤꯗꯦꯠ ꯑꯃ ꯑꯣꯏꯔꯤꯕꯅꯤꯅ ꯏꯁꯥꯒꯤ ꯀꯦꯟꯗ꯭ꯔꯒꯤ ꯃꯅꯨꯡꯗ ꯚꯣꯠ ꯈꯣꯝꯕ ꯆꯠꯄ ꯍꯥꯏꯕꯁꯤ ꯏꯁꯥꯒꯤ ꯔꯥꯏꯠꯅꯤ꯫ ꯃꯔꯤ ꯂꯩꯅꯕ ꯗꯤꯄꯨꯇꯤ ꯀꯃꯤꯁꯅꯔꯗꯒꯤ ꯑꯌꯥꯕ ꯂꯧꯔꯒ ꯆꯠꯄꯅꯤ ꯍꯥꯏꯅ ꯃꯔꯩ ꯈꯔ ꯌꯦꯠꯅꯔꯕ ꯃꯇꯨꯡꯗ ꯈꯥꯔꯧ ꯈꯨꯂꯦꯟ ꯇꯝꯅ ꯆꯪꯁꯤꯟꯈꯤ꯫ ꯈꯥꯔꯧ ꯈꯨꯂꯦꯟ ꯌꯧꯔꯕ ꯃꯇꯨꯡꯗ ꯑꯌꯨꯛ ꯄꯨꯡ 11 ꯃꯤꯅꯤꯠ 30 ꯔꯣꯝ ꯇꯥꯕꯗ ꯃꯤꯇꯤꯡ ꯍꯧꯈꯤ꯫ ꯃꯤꯇꯤꯡ ꯍꯧꯕ ꯃꯤꯅꯤꯠ 10 ꯔꯣꯝ ꯂꯩꯔꯒ ꯑꯦꯁꯦꯝꯕ꯭ꯂꯤ ꯀꯟꯁꯇꯤꯇꯨꯋꯦꯟꯁꯤ ꯑꯁꯤꯗ NPFꯀꯤ ꯃꯤꯔꯦꯞ ꯑꯣꯏꯔꯤꯕ D ꯀꯣꯔꯨꯡꯊꯥꯡꯒꯤ ꯁꯄꯣꯔꯇꯔ ꯀꯌꯥ ꯒꯥꯔꯤ 10 ꯔꯣꯝꯗ ꯂꯥꯛꯂꯒ ꯃꯤꯇꯤꯡ ꯇꯧꯐꯝꯗ ꯅꯨꯡ ꯊꯥꯖꯤꯜꯂꯛꯄ, ꯅꯥꯎꯔꯤ ꯀꯥꯞꯁꯤꯜꯂꯛꯄ ꯑꯃꯁꯨꯡ ꯆꯩ ꯄꯥꯏꯗꯨꯅ ꯑꯦꯇꯦꯛ ꯇꯧꯔꯛꯈꯤꯕꯅꯤ꯫ ꯃꯗꯨꯗꯒꯤ ꯅꯥꯀꯜ ꯑꯅꯤꯒꯤ ꯃꯔꯛꯇ ꯌꯥꯝꯅ ꯀꯟꯅ ꯈꯨꯠ ꯊꯣꯛꯅꯈꯤ꯫ ꯈꯨꯠ ꯊꯣꯛꯅꯕ ꯑꯗꯨꯗ ꯅꯥꯀꯜ ꯑꯅꯤꯃꯛꯀꯤ ꯒꯥꯔꯤ ꯀꯌꯥ ꯑꯀꯥꯏ ꯑꯇꯣꯏ ꯊꯣꯛꯄꯒ ꯂꯣꯏꯅꯅ VK ꯃꯣꯁꯤꯜꯐꯥꯒꯤ ꯏꯁꯀꯣꯔꯠ ꯑꯣꯏꯅ ꯆꯠꯄ ꯃꯁꯤ ꯄꯨꯂꯤꯁꯀꯤ ꯄꯥꯔꯁꯣꯅꯦꯜ ꯑꯃ ꯌꯥꯎꯅ ꯁꯄꯣꯔꯇꯔ 10 ꯔꯣꯝ ꯁꯣꯛꯈꯤ ꯍꯥꯏꯅ ꯃꯣꯁꯤꯜꯐꯥꯅ ꯐꯣꯡꯗꯣꯔꯛꯈꯤ꯫ ꯁꯣꯛꯂꯕꯁꯤꯡ ꯑꯗꯨꯗꯤ ꯀꯝꯕꯥꯡ ꯈꯨꯅꯧꯗꯒꯤ KH ꯀꯣꯅꯥꯏ, ꯀꯝꯄꯥꯡ ꯈꯨꯂꯦꯟꯗꯒꯤ CH ꯃꯣꯊꯤꯜ, ꯈꯥꯔꯧ ꯈꯨꯅꯧꯗꯒꯤ K ꯃꯣꯗꯥꯔ, KM ꯃꯦꯈꯥ, ꯀꯥꯡꯒꯣꯏ ꯈꯨꯅꯧꯗꯒꯤ DS ꯃꯣꯁꯤꯜ, W ꯑꯪꯅꯥꯏ, TK ꯑꯪꯈꯥꯝ, DN ꯀꯣꯃꯤ, ꯁꯣꯏꯕꯣꯜꯗꯒꯤ ꯃꯥꯔꯦꯝ ꯀꯣꯃꯥꯂꯤꯁ ꯑꯃꯁꯨꯡ TK ꯃꯣꯁꯤꯜꯐꯥꯒꯤ ꯏꯁꯀꯣꯔꯠ ꯀꯣꯅꯥꯏꯇꯣꯡꯗꯒꯤ K ꯃꯣꯔꯨꯡꯅꯤ ꯍꯥꯏꯔꯤ꯫ ꯊꯧꯗꯣꯛ ꯊꯣꯛꯄꯗ ꯇꯦꯡꯅꯧꯄꯜ ꯗꯤꯁꯇ꯭ꯔꯤꯛ ꯄꯨꯂꯤꯁ ꯀꯃꯥꯟꯗꯣ ꯑꯃꯁꯨꯡ ꯑꯁꯥꯝ ꯔꯥꯏꯐꯜꯁꯀꯤ ꯀꯥꯡꯕꯨ ꯂꯥꯛꯇꯨꯅ ꯏꯔꯥꯡ ꯑꯗꯨ ꯂꯥꯛꯁꯤꯟꯕꯒ ꯂꯣꯏꯅꯅ ꯃꯐꯝꯗꯨꯗ ꯏꯟꯗꯤꯄꯦꯟꯗꯦꯟꯠ ꯃꯤꯔꯦꯞ TK ꯃꯣꯁꯤꯜꯐꯥꯒꯤ ꯏꯂꯦꯛꯁꯟ ꯃꯤꯇꯤꯡ ꯃꯈꯥ ꯇꯥꯅ ꯄꯥꯡꯊꯣꯛꯈꯤ ꯍꯥꯏꯔꯤ꯫ ꯉꯔꯥꯡꯒꯤ ꯊꯧꯗꯣꯛ ꯑꯗꯨ ꯏꯟꯗꯤꯄꯦꯟꯗꯦꯟꯠ ꯃꯤꯔꯦꯞ ꯑꯣꯏꯔꯤꯕ ꯑꯟꯇꯪꯉꯥ ꯀꯣꯟꯍꯥꯏ ꯃꯣꯁꯤꯜꯐꯥꯅ ꯌꯥꯝꯅ ꯀꯟꯅ ꯌꯥꯅꯤꯡꯗꯕ ꯐꯣꯡꯗꯣꯛꯄꯒ ꯂꯣꯏꯅꯅ ꯏꯂꯦꯛꯁꯟ ꯀꯦꯝꯄꯦꯟ ꯄꯥꯡꯊꯣꯛꯄꯗ ꯑꯊꯤꯡꯕ ꯄꯤꯕꯁꯤ ꯆꯨꯝꯗꯦ꯫ ꯏꯂꯦꯛꯁꯟꯗ ꯚꯣꯇꯔꯁꯤꯡꯅ ꯃꯁꯥ ꯃꯁꯥꯅ ꯄꯥꯝꯖꯕ ꯃꯤꯔꯦꯞꯇ ꯚꯣꯠ ꯄꯤꯖꯒꯗꯕꯅꯤ꯫ ꯃꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯇꯅꯕ ꯃꯔꯤ ꯂꯩꯅꯕꯁꯤꯡꯅ ꯊꯕꯛ ꯂꯧꯈꯠꯄꯤꯌꯨ꯫ ꯂꯥꯛꯂꯤꯕ ꯏꯂꯦꯛꯁꯟ ꯑꯁꯤ ꯇꯦꯡꯅꯧꯄꯜ ACꯗ ꯌꯥꯝꯅ ꯐ꯭ꯔꯤ ꯑꯦꯟ ꯐꯤꯌꯔ ꯑꯣꯏꯕ ꯏꯂꯦꯛꯁꯟ ꯑꯃ ꯑꯣꯏꯍꯟꯁꯤ ꯍꯥꯏꯈꯤ꯫ ꯅꯥꯀꯜ ꯑꯃꯔꯣꯝꯗ, ꯉꯔꯥꯡꯒꯤ ꯊꯧꯗꯣꯛ ꯑꯗꯨꯕꯨ ꯃꯔꯤꯡ ꯎꯄꯥꯔꯨꯐ ꯑꯦꯁꯦꯝꯕ꯭ꯂꯤ, ꯃꯔꯤꯡ ꯃꯄꯨꯌꯥ ꯌꯤꯡꯂꯥꯝ ꯑꯃꯁꯨꯡ ꯃꯔꯤꯡ ꯁ꯭ꯇꯨꯗꯦꯟꯠ ꯌꯨꯅꯤꯌꯟꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯦ꯫ ꯂꯨꯞꯁꯤꯡ ꯑꯁꯤꯅ ꯄ꯭ꯔꯦꯁꯇ ꯊꯥꯗꯣꯔꯛꯄ ꯑꯄꯨꯟꯕ ꯆꯦꯔꯣꯜ ꯑꯃꯗ ꯃꯔꯤꯡ ꯐ꯭ꯔꯟꯇꯦꯜ ꯑꯣꯔꯒꯅꯥꯏꯖꯦꯁꯟꯁꯤꯡꯅ ꯔꯤꯜꯔꯥꯝ ꯑꯦꯔꯤꯌꯥꯗ ꯏꯂꯦꯛꯁꯟ ꯑꯦꯋꯥꯔꯅꯦꯁ ꯆꯠꯄꯗ ꯏꯟꯗꯤꯄꯦꯟꯗꯦꯟꯠ ꯀꯦꯟꯗꯤꯗꯦꯠ TK ꯃꯣꯁꯤꯜꯐꯥꯒꯤ ꯁꯄꯣꯔꯇꯔꯁꯤꯡꯅ NPFꯀꯤ ꯀꯦꯟꯗꯤꯗꯦꯠꯀꯤ ꯚꯣꯠ ꯈꯣꯝꯃꯤ ꯍꯥꯏꯗꯨꯅ ꯑꯦꯇꯦꯛ ꯇꯧꯔꯛꯈꯤꯕꯅꯤ꯫ ꯊꯧꯗꯣꯛ ꯑꯗꯨꯗ ꯂꯨꯞꯁꯤꯡꯅ ꯁꯤꯖꯤꯟꯅꯕ ꯒꯥꯔꯤ ꯃꯉꯥ ꯑꯀꯥꯏ ꯑꯇꯣꯏ ꯊꯣꯛꯈꯤꯕꯒ ꯂꯣꯏꯅꯅ ꯃꯤ ꯑꯍꯨꯝ ꯑꯁꯣꯛ ꯑꯄꯟ ꯅꯪꯈꯤ꯫ ꯃꯁꯤꯒꯨꯝꯕ ꯊꯧꯑꯣꯡ ꯑꯁꯤ ꯌꯥꯕ ꯉꯝꯂꯣꯏ ꯍꯥꯏꯔꯤ꯫ ꯄꯟꯕ ꯌꯥꯏ, ꯃꯃꯥꯡ ꯆꯍꯤꯒꯤ ꯅꯕꯦꯝꯕꯔ 27ꯇ ꯄꯥꯡꯊꯣꯛꯈꯤꯕ ꯃꯔꯤꯡ ꯎꯄꯥꯔꯨꯞ ꯑꯦꯁꯦꯝꯕ꯭ꯂꯤꯒꯤ ꯃꯤꯐꯝ ꯑꯃꯅ ꯂꯧꯈꯤꯕ ꯋꯥꯔꯦꯞꯀꯤ ꯃꯇꯨꯡ ꯏꯟꯅ, ꯃꯔꯤꯡ ꯐ꯭ꯔꯟꯇꯦꯜ ꯑꯣꯔꯒꯅꯥꯏꯖꯦꯁꯟꯁꯤꯡꯅ ꯂꯥꯛꯂꯤꯕ 12ꯁꯨꯕ ꯃꯅꯤꯄꯨꯔ ꯑꯦꯁꯦꯝꯕ꯭ꯂꯤ ꯏꯂꯦꯛꯁꯟ ꯑꯁꯤꯗ NPFꯀꯤ ꯀꯦꯟꯗꯤꯗꯦꯠꯇ ꯁꯄꯣꯔꯠ ꯇꯧꯅꯕ ꯂꯦꯞꯅꯈꯤ꯫ ꯋꯥꯔꯦꯞ ꯑꯁꯤ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯗ ꯂꯩꯔꯤꯕ ꯃꯔꯤꯡ ꯀꯥꯡꯂꯨꯞꯀꯤ ꯃꯤꯌꯥꯝꯅ ꯉꯥꯛꯅ ꯆꯠꯄꯤꯌꯨ ꯍꯥꯏꯔꯤ꯫ ꯅꯥꯀꯜ ꯑꯃꯔꯣꯝꯗ ꯍꯟꯗꯛ ꯄꯥꯡꯊꯣꯛꯀꯗꯧꯔꯤꯕ ꯁ꯭ꯇꯦꯠ ꯑꯦꯁꯦꯝꯕ꯭ꯂꯤ ꯃꯤꯈꯜꯒꯤ ꯃꯥꯡꯑꯣꯏꯅꯅ ꯊꯣꯛꯄ ꯈꯠꯅ ꯆꯩꯅꯕꯒꯤ ꯊꯧꯗꯣꯛ ꯑꯃ ꯑꯣꯏꯅ ꯉꯍꯥꯟ ꯑꯃꯁꯨꯡ ꯉꯔꯥꯡꯒꯤ ꯂꯣꯟꯅꯕ ꯑꯍꯤꯡ ꯅꯣꯡꯌꯥꯏꯗ ꯀꯩꯔꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯏꯔꯤꯜꯕꯨꯡ ꯄꯨꯂꯤꯁꯅ ꯀꯣꯟꯕ ꯀꯩꯔꯥꯎ ꯃꯛꯇꯤꯡ ꯃꯌꯥꯏ ꯂꯩꯀꯥꯏꯗ ꯈꯠꯅ ꯆꯩꯅꯕꯗ ꯃꯤ ꯇꯔꯨꯛ ꯑꯁꯣꯛ ꯑꯄꯟ ꯅꯪꯂꯦ ꯍꯥꯏꯔꯤ꯫ ꯁꯣꯛꯂꯕꯁꯤꯡ ꯑꯗꯨꯗꯤ ꯀꯩꯔꯥꯎ ꯃꯛꯇꯤꯡ ꯃꯌꯥꯏ ꯂꯩꯀꯥꯏꯗꯒꯤ MD ꯁꯥꯍꯤꯗ ꯑꯂꯤ, ꯆꯍꯤ 42, MD ꯖꯥꯀꯤꯔ ꯍꯨꯁꯦꯟ, ꯆꯍꯤ 27, MD ꯖꯥꯍꯦꯔꯤꯗꯤꯟ, ꯆꯍꯤ 45, MD ꯑꯜꯇꯥꯞ, ꯆꯍꯤ 19, MD ꯔꯤꯌꯥꯖ ꯈꯥꯟ, ꯆꯍꯤ 28 ꯑꯃꯁꯨꯡ MD Firoz ꯈꯥꯟ, ꯆꯍꯤ 40ꯅꯤ꯫ ꯃꯈꯣꯏꯒꯤ ꯀꯣꯛ, ꯈꯣꯡ, ꯈꯨꯠ ꯑꯃꯗꯤ ꯊꯕꯥꯛꯀꯤ ꯃꯐꯝꯁꯤꯡꯗ ꯁꯣꯛꯈꯤ꯫ ꯃꯈꯣꯏ ꯇꯔꯨꯛ ꯑꯁꯤ AC ꯑꯁꯤꯗ NPPꯒꯤ ꯃꯤꯔꯦꯞ ꯑꯣꯏꯔꯤꯕ MD ꯅꯥꯁꯤꯔꯨꯗꯤꯟ ꯈꯥꯟ ꯑꯦꯂꯥꯏꯁ ꯕꯣꯕꯤꯒꯤ ꯋꯥꯔꯀꯔꯅꯤ ꯍꯥꯏꯔꯤ꯫ ꯊꯧꯗꯣꯛ ꯑꯗꯨꯒꯤ ꯃꯇꯥꯡꯗ ꯉꯔꯥꯡ ꯀꯩꯔꯥꯎ ꯃꯛꯇꯤꯡ ꯃꯌꯥꯏ ꯂꯩꯀꯥꯏꯗ ꯄꯥꯎꯃꯤꯁꯤꯡꯒ ꯎꯅꯕꯗ ꯁꯣꯛꯂꯕ ꯖꯥꯀꯤꯔ ꯍꯨꯁꯦꯟꯅ ꯍꯥꯏꯈꯤ, ꯉꯍꯥꯟ ꯑꯃꯁꯨꯡ ꯉꯔꯥꯡꯒꯤ ꯂꯣꯟꯅꯕ ꯑꯍꯤꯡꯗ ꯃꯈꯣꯏ ꯇꯔꯨꯛ ꯃꯤꯈꯜꯒꯤ ꯏꯔꯥꯡ ꯊꯣꯛꯇꯅꯕ ꯂꯩꯀꯥꯏ ꯑꯗꯨꯒꯤ ꯃꯩꯔꯥ ꯄꯥꯏꯕꯤꯁꯤꯡ ꯐꯝꯗꯨꯅ ꯂꯩꯔꯤꯕ ꯃꯐꯝ ꯃꯅꯥꯛꯇ ꯂꯩꯈꯤ꯫ ꯑꯍꯤꯡ ꯅꯣꯡꯌꯥꯏ ꯃꯇꯝ ꯑꯣꯏꯔꯛꯄ ꯑꯗꯨꯗ ꯌꯨꯝ ꯌꯨꯝꯗ ꯉꯛꯅꯕ ꯂꯥꯛꯄꯗ NCPꯒꯤ ꯃꯤꯔꯦꯞ MD MI ꯈꯥꯟ ꯌꯥꯎꯅ ꯃꯍꯥꯛꯀꯤ ꯏꯁꯀꯣꯔꯠꯁꯤꯡꯅ ꯊꯧꯔꯛꯄ ꯒꯥꯔꯤꯅ ꯊꯠꯆꯤꯟꯗꯨꯅ ꯊꯝꯂꯒ ꯋꯥ ꯑꯃ ꯐꯥꯎꯕ ꯍꯥꯏꯕꯒꯤ ꯇꯥꯟꯖꯥ ꯄꯤꯗꯅ ꯐꯨꯔꯝꯈꯤꯕꯅꯤ꯫ ꯃꯍꯥꯛꯄꯨ ꯐꯥꯗꯨꯅ ꯄꯨꯔꯒ MI ꯈꯥꯟꯒꯤ ꯃꯌꯨꯝꯗ ꯊꯝꯈꯤ꯫ ꯊꯧꯗꯣꯛ ꯑꯗꯨꯒꯤ ꯃꯇꯥꯡꯗ ꯏꯔꯤꯜꯕꯨꯡ ꯄꯨꯂꯤꯁꯇ ꯄꯥꯎ ꯄꯤꯕꯗꯒꯤ ꯄꯨꯂꯤꯁꯀꯤ ꯃꯇꯦꯡꯅ MI ꯈꯥꯟꯒꯤ ꯃꯌꯨꯝꯗꯒꯤ ꯊꯣꯔꯛꯈꯤ꯫ ꯃꯍꯥꯛꯄꯨ ꯊꯥꯗꯣꯔꯛꯄ ꯑꯗꯨꯗ ꯑꯍꯥꯡꯕ ꯆꯦꯕꯥꯡ ꯑꯃꯗ MI ꯈꯥꯟꯒꯤ ꯃꯤꯁꯤꯡꯅ ꯈꯨꯌꯦꯛ ꯂꯧꯍꯧꯈꯤ꯫ ꯀꯔꯤ ꯀꯔꯝꯕ ꯑꯦꯂꯤꯒꯦꯁꯟ ꯇꯧꯔꯛꯀꯗꯧꯔꯤꯕꯅꯣ ꯍꯥꯏꯕ ꯈꯪꯗꯦ꯫ ꯑꯁꯤꯒꯨꯝꯕ ꯊꯧꯑꯣꯡ ꯑꯁꯤ ꯌꯥꯅꯤꯡꯗꯦ꯫ ꯃꯤꯈꯜꯒꯤꯗꯃꯛ ꯃꯤ ꯁꯤꯕ ꯌꯥꯅ ꯐꯨꯕꯒꯤ ꯊꯧꯑꯣꯡ ꯃꯇꯨꯡꯗ ꯇꯧꯗꯅꯕ NCPꯒꯤ ꯃꯤꯔꯦꯞ MD MI ꯈꯥꯟꯒꯤ ꯃꯊꯛꯇ ꯃꯔꯤ ꯂꯩꯅꯕ ꯑꯣꯊꯣꯔꯤꯇꯤꯅ ꯑꯦꯛꯁꯟ ꯂꯧꯈꯠꯄꯤꯌꯨ ꯍꯥꯏꯅ ꯑꯄꯤꯜ ꯇꯧꯔꯛꯂꯦ꯫ ꯃꯁꯤꯒꯤ ꯃꯊꯛꯇ MI ꯈꯥꯟꯒꯤ ꯏꯁꯀꯣꯔꯠꯅ ꯅꯣꯡꯃꯩ ꯃꯅꯤꯡꯅ ꯁꯨꯕꯗꯒꯤ MD ꯁꯥꯍꯤꯗ ꯑꯂꯤ ꯃꯀꯣꯛ ꯀꯥꯏꯗꯨꯅ ꯂꯩꯀꯥꯏ ꯑꯗꯨꯗ ꯂꯩꯕ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯃꯈꯨꯟ 10ꯔꯣꯝ ꯐꯣꯠꯈꯤ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫